ꯀꯩꯅꯣ ꯏꯃꯥ ꯇꯧꯔꯤꯁꯤꯕꯨ? ꯅꯪ ꯃꯥꯟꯅꯗ꯭ꯔꯤ ꯃꯥꯟꯅꯗ꯭ꯔꯤꯁꯦ ꯀꯔꯤꯅꯣ? ꯑꯦ, ꯇꯥꯅꯤꯡꯗꯦ, ꯇꯨꯝꯃꯣ ꯌꯥꯔꯦ꯫ ꯋꯥꯈꯜꯒꯤ ꯍꯧꯔꯛꯐꯝ ꯑꯣꯏꯕꯅ꯫ ꯍꯦꯜꯂꯣ ꯑꯦꯕ꯭ꯔꯤꯋꯥꯟ, ꯃꯌꯥꯝ, ꯑꯩꯅ ꯚꯤꯗꯤꯑꯣ ꯍꯧꯗ꯭ꯔꯤꯉꯩ ꯃꯃꯥꯡꯗ ꯋꯥ ꯃꯆꯦꯠꯇꯪ ꯍꯥꯏꯖꯔꯝꯒꯦꯕ ꯃꯌꯥꯝꯒꯤ ꯃꯐꯝꯗ꯫ ꯃꯌꯥꯝ, ꯑꯩꯅ ꯁꯨꯝ ꯐꯅꯤ ꯚꯤꯗꯤꯑꯣ ꯁꯨꯝ ꯃꯇꯦꯛ ꯃꯇꯦꯛ ꯈꯔ ꯑꯩꯈꯣꯏ ꯑꯉꯥꯡꯁꯤꯡꯒ ꯄꯨꯟꯅ ꯇꯧꯖꯕꯁꯦ ꯍꯩꯅꯁꯨ ꯇꯧꯕ ꯅꯠꯇꯦ, ꯀꯔꯤꯝ ꯑꯦꯛꯇꯤꯡꯒꯤ ꯕꯔꯒꯗ ꯑꯦꯐꯧ ꯈꯪꯗꯦ ꯍꯥꯏꯗꯨꯅꯤ꯫ ꯑꯗꯨ ꯑꯣꯏꯔꯒꯁꯨ ꯁꯨꯝꯅꯦ ꯃꯇꯦꯛ ꯃꯇꯦꯛ ꯃꯣꯏꯒ ꯁꯨꯝ ꯇ꯭ꯔꯥꯏ ꯇꯧꯃꯤꯟꯅꯕꯁꯦ ꯃꯌꯥꯝ ꯅꯣꯛꯅꯕꯤꯒꯅꯨ꯫ ꯁꯨꯝ ꯀꯩꯁꯨꯝ ꯀꯩꯅꯣ, ꯅꯣꯛꯅꯕ, ꯃꯤꯉꯣꯟꯗ ꯅꯣꯛꯅꯕ ꯀꯔꯦꯝꯅꯕꯁꯨ ꯅꯠꯇꯦꯕ꯫ ꯑꯁꯨꯝ ꯇ꯭ꯔꯥꯏ ꯇꯧꯖꯕꯅꯤ꯫ ꯑꯗꯣ ꯃꯌꯥꯝ, ꯑꯩ ꯍꯧꯖꯤꯛ ꯚꯤꯗꯤꯑꯣꯁꯦ ꯃꯊꯪ ꯃꯊꯪ ꯎꯠꯆꯔꯛꯀꯦ꯫ ꯃꯌꯥꯝꯅ ꯅꯨꯡꯉꯥꯏꯕꯤꯔꯒꯗꯤ ꯑꯁꯨꯝ ꯍꯥꯏꯕꯤꯔꯣ, ꯃꯊꯪꯗꯁꯨ ꯁꯨꯝ ꯇꯞ ꯇꯞꯅ ꯁꯦꯝꯖꯔꯛꯀꯦ ꯉꯝꯃꯒꯗꯤ꯫ ꯑꯗꯣ ꯁꯤ ꯍꯥꯏꯔꯒ ꯑꯩ ꯂꯣꯏꯁꯤꯜꯂꯒꯦ꯫ ꯑꯗꯣ ꯚꯤꯗꯤꯑꯣꯁꯦ ꯌꯦꯡꯃꯤꯟꯅꯔꯁꯤ ꯅꯠꯇ꯭ꯔꯥ? ꯇꯥꯕ꯭ꯔꯥ? ꯇꯨꯝꯗ꯭ꯔꯤꯕ? ꯆꯥꯔꯦ ꯆꯥꯛꯄꯨꯗꯤ꯫ ꯏꯔꯣꯝꯕ ꯆꯥꯏꯌꯦ꯫ ꯅꯪꯗꯤ? ꯑꯁ, ꯑꯁꯤꯡ ꯂꯥꯛꯑꯦꯅꯦ꯫ ꯑꯁ, ꯃꯋꯥ ꯂꯧꯗꯦꯁꯦ꯫ ꯑꯗꯣ ꯅꯪ ꯉꯁꯥꯏ ꯆꯠꯂꯤꯗꯣ ꯀꯥꯏꯗꯅꯣꯕ? ꯍꯣꯏꯕ꯫ ꯎꯏꯌꯦ꯫ ꯍꯣꯏꯕ꯫ ꯆꯦ, ꯇꯥꯅꯤꯡꯗꯦ, ꯇꯨꯝꯃꯣ ꯌꯥꯔꯦ꯫ ꯑꯗꯣ, ꯆꯠꯂꯨꯁꯤꯔ ꯃꯋꯥ ꯂꯧꯗꯦꯕ꯫ ꯇꯥꯅꯤꯡꯗꯦ, ꯐꯣꯟ ꯊꯝꯃꯣ ꯍꯥꯏꯕꯅꯦ꯫ ꯏꯃꯥ ꯀꯧꯔꯒꯦ? ꯀꯧꯋꯣ꯫ ꯏꯃꯥ! ꯏꯆꯦ ꯐꯣꯟ ꯋꯥꯔꯤ ꯁꯥꯟꯅꯔꯦ꯫ ꯀꯩꯗꯧꯔꯦ? ꯐꯣꯟ ꯋꯥꯔꯤ ꯁꯥꯟꯅꯩꯕ ꯇꯨ꯫ ꯑꯁꯨꯛ ꯊꯦꯡꯀꯥꯟꯁꯤꯗ ꯀꯅꯥꯒꯅꯣ ꯋꯥꯔꯤ ꯁꯥꯟꯅꯩꯗꯣ? ꯁꯥꯟꯅꯩ ꯃꯤꯗꯨꯁꯨ ꯅꯪꯒꯨꯝꯕ ꯑꯣꯏꯔꯝꯅꯤ꯫ ꯀꯩꯅꯣ ꯃꯥ ꯇꯧꯔꯤꯁꯤꯕꯣ? ꯑꯩ ꯇꯧꯒꯦꯁꯦ꯫ ꯌꯥꯏ, ꯌꯥꯏ, ꯑꯩ ꯑꯗꯨꯝ ꯇꯧꯒꯦ꯫ ꯁꯤ ꯏꯃꯥꯒꯤ ꯊꯕꯛ ꯅꯠꯇꯦꯕ꯫ ꯑꯩ ꯇꯧꯒꯦꯕ꯫ ꯌꯥꯅꯤ, ꯌꯥꯅꯤ, ꯑꯩ ꯑꯗꯨꯝ ꯇꯧꯒꯦꯕ꯫ ꯑꯩ ꯇꯧꯒꯦꯁꯦ꯫ ꯑꯁ꯫ ꯌꯥꯅꯤ, ꯑꯩ ꯑꯗꯨꯝ ꯇꯧꯒꯦ꯫ ꯉꯥꯏꯈꯣ, ꯉꯥꯏꯈꯣ꯫ ꯅꯣꯏ ꯑꯅꯤꯒꯤꯗꯣ ꯑꯩ ꯌꯦꯡ ꯉꯝꯗ꯭ꯔꯦ꯫ ꯗꯥꯝꯆꯥ, ꯗꯥꯝꯆꯥ ꯍꯣꯏꯒꯤꯗꯣ ꯁꯨꯃꯥꯏꯅ ꯇꯧꯕꯤꯔꯣ꯫ ꯗꯥꯝꯆꯥꯅ ꯌꯨꯝꯅꯥꯏꯁꯦ ꯁꯤꯠꯄꯤꯔꯣ, ꯑꯗꯨꯒ ꯏꯃꯥꯅ ꯁꯨꯃꯥꯡ ꯁꯨꯃꯥꯏ ꯁꯤꯠꯆꯔꯁꯅꯨ꯫ ꯑꯦ, ꯀꯩꯅꯣ? ꯀꯩꯅꯣꯃꯤ? ꯁꯤ ꯑꯩ ꯁꯦꯠꯇꯣꯏꯅꯦ꯫ ꯑꯩꯅ ꯁꯦꯠꯂꯕ ꯐꯅꯦꯛꯁꯦ ꯅꯪꯅ ꯁꯦꯠꯇꯣꯏꯅꯦꯗꯤ ꯀꯩꯅꯣ, ꯍꯥ? ꯀꯔꯤ? ꯅꯍꯥꯟꯗꯒꯤ ꯑꯩꯅ ꯁꯦꯠꯀꯦꯅ ꯈꯜꯂꯒ ꯂꯩꯈ꯭ꯔꯕꯁꯦ ꯅꯪ ꯁꯦꯠꯇꯣꯏꯅꯦꯗꯤ ꯀꯩꯅꯣ? ꯂꯧꯊꯣꯔꯛꯑꯣ ꯑꯝꯇ꯫ ꯑꯉꯥꯡ ꯅꯃꯥꯏꯗꯨ ꯀꯥꯏꯅꯤ ꯑꯃ ꯁꯦꯠꯂꯨꯆꯣ ꯆꯣ꯫ ꯍꯥ, ꯅꯪ ꯑꯣꯏꯅ ꯑꯃ ꯁꯦꯠꯂꯣ꯫ ꯁꯤ ꯑꯩ ꯁꯦꯠꯇꯣꯏꯅꯦ, ꯂꯧꯊꯣꯔꯛꯑꯣ ꯍꯥꯏꯕꯅꯦ꯫ ꯅꯪꯒꯤ ꯐꯅꯦꯛ ꯑꯁꯦ ꯅꯄꯣꯠꯀ ꯁꯥꯗꯅ ꯆꯠꯂꯣ ꯍꯥꯏꯗ꯫ ꯅꯪꯒꯤꯗꯤ ꯅꯄꯣꯠꯂꯥ? ꯅꯪꯁꯨ ꯅꯄꯣꯠ ꯁꯥꯏꯗꯣ꯫ ꯅꯪꯒꯤꯁꯨ ꯅꯠꯇꯦ, ꯑꯩꯒꯤꯁꯨ ꯅꯠꯇꯦ, ꯏꯃꯥꯒꯤ꯫ ꯑꯗꯨꯅ ꯑꯍꯥꯟꯕ ꯁꯦꯠꯄ ꯍꯥꯟꯕꯅ ꯁꯦꯠꯂꯦ꯫ ꯑꯩꯅ ꯏꯁꯇꯤꯒ ꯇꯛꯑꯒ ꯅꯥꯟꯅ ꯊꯝꯃꯤꯁꯤ ꯅꯪꯅ ꯁꯦꯠꯅꯕ ꯇꯥꯔꯦ꯫ ꯂꯧꯊꯣꯔꯛꯑꯣ ꯌꯥꯝ ꯊꯨꯅ ꯅꯪ꯫ ꯂꯧꯊꯣꯔꯛꯑꯣ꯫ ꯏꯁꯇꯤ ꯇꯛꯀꯦꯔꯥ ꯇꯛꯑꯣꯏꯒꯦꯔꯥ ꯁꯦꯠꯂꯗꯤ ꯁꯦꯠꯂꯦ꯫ ꯁꯦꯠꯂꯣꯗꯅ ꯍꯧꯖꯤꯛꯇꯤ꯫ ꯏꯃꯥ, ꯂꯨꯍꯣꯡꯕ ꯆꯠꯅꯤ ꯍꯥꯏꯗꯥꯏꯅꯦ? ꯁꯦ, ꯑꯩ ꯐꯖꯅ ꯀꯦꯕꯤꯔꯒꯦ꯫ ꯑꯦ, ꯑꯩꯅ ꯀꯦꯅꯤꯅ ꯉꯁꯥꯏꯅ ꯏꯃꯥꯗ ꯍꯥꯏꯔꯝꯃꯕꯅꯦ꯫ ꯌꯥꯔꯦ, ꯌꯥꯔꯦ, ꯏꯕꯦꯝꯃ, ꯅꯈꯣꯏ ꯑꯅꯤꯅꯦ, ꯅꯊꯧ ꯇꯧꯖꯔꯨꯔꯣ꯫ ꯏꯃꯥ ꯐꯖꯅꯅꯦ, ꯏꯊꯟꯗ ꯀꯦꯔꯒ ꯆꯠꯆꯈ꯭ꯔꯒꯦ꯫ ꯏꯃꯥ, ꯑꯩꯅ ꯀꯦꯔꯗꯤꯅꯦ, ꯇꯣꯉꯥꯟ ꯇꯥꯒꯩ ꯐꯖꯗꯣꯏꯅꯦ꯫ ꯏꯃꯥ, ꯑꯩꯅ ꯀꯦꯔꯗꯤꯅꯦ, ꯂꯪꯇ꯭ꯔꯤꯛ ꯂꯪꯉꯒ ꯐꯖꯗꯣꯏꯕ꯫ ꯀꯩꯅꯣ, ꯑꯩꯅ ꯀꯦꯅꯤꯅ ꯍꯥꯏꯈ꯭ꯔꯒ ꯅꯪ ꯀꯣꯜ ꯂꯤꯛ ꯐꯦꯡꯗꯣꯛꯎꯔꯣ ꯆꯠꯂꯣ꯫ ꯀꯣꯟ ꯐꯦꯡꯕꯒꯤ ꯇꯔꯟꯗꯤ ꯅꯪꯅ ꯇꯥꯏꯗꯨꯗꯤ꯫ ꯅꯪ ꯐꯦꯡꯗꯣꯛꯎꯔꯣ ꯆꯣ꯫ ꯑꯩ ꯏꯃꯥꯁꯦ ꯊꯦꯡꯈ꯭ꯔꯅꯤ, ꯀꯦꯔꯝꯃꯒꯦꯕ꯫ ꯀꯩꯅꯣ? ꯅꯪꯅ ꯑꯩꯅ ꯀꯦꯅꯤ ꯍꯥꯏꯈ꯭ꯔꯒ ꯍꯟꯖꯟ ꯍꯟꯖꯟꯅ ꯁꯨꯝ ꯉꯥꯡꯉꯤꯁꯤꯕꯣ? ꯅꯪꯅ ꯑꯩꯒꯤ ꯊꯕꯛꯇ ꯆꯣꯡꯁꯤꯟ ꯆꯣꯡꯁꯤꯟꯗꯅ ꯁꯨꯝ ꯌꯦꯠꯂꯤꯁꯦ ꯀꯩꯒꯤꯅꯣ? ꯌꯦꯠꯄꯅ ꯃꯥꯅ ꯍꯦꯛ ꯌꯦꯠꯂꯒ, ꯅꯪꯒꯤ ꯆꯩꯔꯣꯡ ꯃꯥꯟꯕ ꯅꯈꯨꯠꯇꯨꯅ ꯀꯦꯔꯒ ꯏꯃꯥꯁꯦ ꯀꯌꯥꯝ ꯐꯖꯗꯣꯔꯤꯒꯦ? ꯅꯪꯒꯤ ꯅꯣꯡꯃꯩ ꯄꯥꯏꯕ ꯅꯈꯨꯠꯇꯨꯅ ꯀꯦꯔꯒ ꯏꯃꯥꯁꯦ ꯀꯌꯥꯝ ꯐꯖꯗꯣꯔꯤꯒꯦ? ꯅꯪ ꯌꯥꯝ ꯍꯧꯔꯛꯀꯅꯨꯀꯣ꯫ ꯅꯪꯒꯨꯝꯕ ꯅꯨꯄꯤꯁꯤꯗꯤ ꯂꯥꯏꯔꯗꯅꯅꯦ, ꯅꯨꯄꯥ ꯃꯌꯥꯝ ꯐꯨꯗꯔꯒ ꯂꯥꯛꯏꯅꯦ꯫ ꯏꯁ, ꯅꯪꯅ ꯑꯩꯉꯣꯟꯗꯒꯤ ꯀꯌꯥꯝ ꯍꯦꯜꯂꯗꯅ? ꯌꯦꯡꯅ ꯇꯥꯔꯦꯗꯅ ꯍꯧꯖꯤꯛ꯫ ꯍꯩꯃꯥ, ꯍꯩꯃꯥ, ꯍꯦ, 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 ꯉꯥꯏꯈꯣꯅꯦꯍꯦ, ꯅꯈꯣꯏ ꯑꯅꯤꯕꯣ꯫ ꯅꯈꯣꯏ ꯑꯅꯤꯁꯦ ꯆꯞ ꯃꯥꯟꯅꯩ, ꯑꯃꯠꯇ ꯍꯦꯟꯅꯗꯦ꯫ ꯅꯈꯣꯏ ꯑꯅꯤꯃꯛꯅꯦ, ꯆꯞ ꯃꯥꯟꯅꯅ ꯏꯃꯥꯁꯦ ꯐꯖꯅ ꯀꯦꯔꯣꯁꯦ, ꯀꯦꯔꯣ, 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 ꯀꯦꯔꯣ꯫ ꯁꯦ, ꯏꯃꯥ, ꯁꯣꯝꯗ ꯌꯦꯡꯉꯨ꯫ ꯁꯣꯝ ꯑꯣꯟꯊꯣꯔꯛꯑꯣ, ꯏꯃꯥ꯫ ꯏꯃꯥꯁꯦ, ꯃꯥꯏꯗꯣ ꯑꯝꯇ꯫ ꯑꯩꯁꯦ ꯍꯥꯞꯄ ꯂꯣꯏꯗ꯭ꯔꯤꯕꯅꯦ ꯅꯪꯅ ꯇꯧꯔꯤꯗꯣ꯫ ꯌꯥꯔꯦ, ꯌꯥꯔꯦ, ꯏꯃꯧꯆꯥ꯫ ꯐꯖꯔꯝꯃꯅꯤꯁꯦ꯫ ꯏꯃꯧ ꯑꯅꯤ ꯆꯪꯗꯅ ꯀꯦꯕꯕꯨ ꯐꯖꯔꯝꯗꯧ ꯃꯥꯜꯂꯦ꯫ ꯉꯛꯂꯤꯒꯁꯤ ꯅꯨꯡꯉꯥꯏꯇꯦꯗ꯫ ꯏꯃꯥ! ꯀꯩꯅꯣ ꯇꯧꯔꯤꯁꯦ? ꯍꯩ! ꯀꯩꯅꯣ ꯅꯈꯣꯏ ꯇꯧꯔꯤꯁꯤꯕꯣ? ꯅꯈꯣꯏ ꯑꯅꯤ ꯆꯪꯗꯅ ꯑꯩꯕꯨ ꯀꯅꯥ ꯀꯦꯟꯅꯒꯦꯕ ꯁꯤꯕꯣ? ꯀꯅꯥꯅ ꯀꯦ? ꯀꯅꯥꯅ ꯑꯁꯤꯒꯤ ꯆꯩꯔꯣꯡ ꯃꯥꯟꯕꯤ ꯃꯈꯨꯠꯁꯤꯅꯅꯦ ꯀꯦꯕꯗꯅꯦ ꯇꯧꯔꯤꯁꯦ꯫ ꯀꯔꯤ? ꯃꯥꯒꯤ ꯅꯣꯡꯃꯩ ꯄꯥꯏꯕ ꯃꯈꯨꯠꯁꯤꯅ ꯀꯦꯕꯗ ꯑꯗꯨꯃꯥꯏꯅ ꯇꯧꯏꯅꯦ, ꯏꯃꯥ꯫ ꯀꯔꯤ? ꯅꯪꯅ ꯑꯩꯉꯣꯟꯗ ꯑꯗꯨꯃꯥꯏꯅ ꯍꯦꯛꯇꯒ ꯍꯥꯏꯕ ꯌꯥꯕ꯭ꯔꯣ? ꯌꯦꯡꯉꯨꯅꯦ꯫ ꯅꯪꯗꯤ ꯑꯩꯉꯣꯟꯗ ꯑꯗꯨꯃꯥꯏꯅ ꯍꯥꯏ ꯌꯥꯕ꯭ꯔꯣ? ꯃꯁꯤ ꯃꯆꯤꯟ ꯌꯥꯝ ꯀꯜꯂꯦ꯫ ꯏꯁ! ꯏꯁ! ꯍꯩꯃꯥ! ꯏꯃꯥꯗꯒ ꯃꯈꯨꯠ ꯊꯥꯏꯅꯦꯍꯦ ꯃꯁꯦ꯫ ꯃꯁꯤꯗꯗꯤ ꯊꯥꯒꯦꯗ ꯃꯁꯤ꯫ ꯏꯔꯦꯅꯦ ꯅꯈꯣꯏꯕꯨ꯫ ꯏꯁ! ꯐꯨꯔꯛꯑꯅꯣꯕ꯫ ꯇꯣꯛꯅꯔꯣꯕ꯫ ꯅꯥꯔꯦ ꯃꯤꯌꯥ꯫ ꯇꯣꯛꯅꯔꯣꯕ꯫ ꯀꯩꯅꯣ ꯏꯃꯥ ꯇꯧꯔꯤꯁꯤꯕꯨ? ꯅꯪ, ꯅꯪ, ꯅꯪ꯫ ꯀꯩꯅꯣ ꯃꯥ ꯇꯧꯔꯤꯁꯤꯕꯣ? ꯁꯤ ꯏꯃꯥꯏ ꯊꯕꯛꯇꯤ ꯑꯩ ꯇꯧꯒꯦꯕ꯫ ꯀꯩꯅꯣ ꯃꯥ ꯇꯧꯔꯤꯁꯤꯕꯣ? ꯑꯩ ꯇꯧꯒꯦꯁꯦ꯫ ꯌꯥꯏ, ꯌꯥꯏ, ꯑꯩ ꯑꯗꯨꯝ ꯇꯧꯒꯦ꯫ ꯁꯤ ꯏꯃꯥꯒꯤ ꯊꯕꯛ ꯁꯤ ꯏꯃꯥꯒꯤ ꯊꯕꯛ ꯅꯠꯇꯦꯕ꯫ ꯑꯩ ꯇꯧꯒꯦꯕ꯫ ꯌꯥꯅꯤ, ꯌꯥꯅꯤ꯫ ꯅꯃꯥꯏ ꯅꯣꯛꯂꯣ꯫ ꯐꯣꯟ ꯌꯦꯡꯉ ꯅꯣꯛꯂꯣ꯫ ꯈꯔ ꯅꯛꯁꯜꯂꯨ, ꯈꯔ ꯅꯛꯁꯜꯂꯨ, ꯈꯔ ꯅꯛꯁꯜꯂꯨ꯫ ꯑꯗꯨꯝ ꯌꯦꯡꯗꯣꯏꯔꯥ ꯀꯦꯃꯦꯔꯥꯗ? ꯀꯦꯃꯦꯔꯥꯗ꯫ ꯌꯥꯗ꯭ꯔꯦ꯫ ꯅꯠꯇꯦ, ꯏꯅꯦ, ꯌꯦꯡꯉ ꯂꯩꯌꯨ꯫ ꯆꯪꯈ꯭ꯔꯣ꯫ ꯌꯦꯡꯉꯣꯕ꯫ ꯀꯩꯗꯧꯔꯦ? ꯆꯞ ꯆꯥꯔꯦ꯫ ꯍꯥꯟꯅ ꯑꯩꯅ ꯁꯦꯠꯀꯦ ꯊꯝꯕ, ꯅꯪ ꯁꯦꯠꯇ꯭ꯔ ꯀꯩꯗꯧꯏ? ꯂꯧꯊꯣꯛꯑꯣ ꯌꯥꯝ ꯊꯨꯅ꯫ ꯌꯥꯏ, ꯌꯥꯏ꯫ ꯊꯥꯔꯛꯑꯒꯦ꯫ ꯊꯥꯡꯉꯛꯀꯅꯨ ꯌꯥꯝ꯫ ꯉꯥꯏꯈꯣ꯫ ꯁꯤ ꯑꯩ ꯁꯦꯠꯇꯣꯏꯅꯦ꯫ ꯑꯩꯅ ꯁꯦꯠꯂ ꯐꯅꯦꯛꯁꯦ ꯅꯪꯅ ꯍꯥꯏꯔꯣ, ꯍꯥꯏꯔꯣ, ꯍꯥꯏꯔꯣ꯫ ꯀꯔꯤ? ꯋꯥꯔꯤꯒꯁꯦ ꯅꯨꯡꯉꯥꯏꯇꯦꯗ꯫ ꯏꯃꯧ ꯑꯅꯤ ꯆꯪꯗꯅ ꯀꯦꯕꯕꯨ ꯐꯖꯔꯝꯗꯧ ꯃꯥꯜꯂꯦ꯫ ꯉꯛꯂꯩꯒꯁꯦ ꯅꯨꯡꯉꯥꯏꯇꯦꯗ꯫